Yo, what's up, guys? ꯉꯥꯏꯈꯣ, ꯁꯨꯃꯥꯏꯅ ꯇꯧꯁꯤ ꯀꯩꯅꯣ꯫ ꯍꯥꯏ ꯃꯌꯥꯝ, ꯑꯩ ꯖꯣꯁꯃꯥꯔ ꯃꯦꯁ꯭ꯔꯝ꯫ ꯑꯗꯣ ꯌꯨꯇ꯭ꯌꯨꯕꯁꯦ ꯃꯇꯝ ꯈꯔ ꯊꯥꯗꯣꯛꯆꯧꯔꯦꯀꯣ꯫ ꯃꯌꯥꯝꯁꯨ ꯑꯗꯨꯝ ꯑꯩꯉꯣꯟꯗ ꯍꯪꯕꯤꯔꯛꯑꯦ, ꯀꯩꯒꯤ ꯇꯣꯛꯏꯅꯣ ꯈꯣꯠꯂꯤꯅꯣ ꯑꯗꯨ ꯑꯗꯥꯅꯀꯣ꯫ ꯑꯗꯣ ꯉꯁꯤꯗꯤ ꯑꯩ ꯑꯃꯨꯛ ꯍꯜꯂꯛꯑꯦ, ꯕꯣꯔꯗ ꯑꯦꯛꯖꯥꯝ ꯇꯧꯕꯒꯤ ꯃꯇꯝ ꯈꯔ ꯂꯦꯞꯄꯨꯕꯅꯦ ꯍꯥꯏꯇꯥꯔꯦ꯫ ꯑꯗꯣ ꯃꯌꯥꯝ, ꯉꯁꯤꯒꯤ ꯂꯧꯊꯣꯛꯄꯖꯔꯤꯁꯤꯗꯤ ꯍꯥꯟꯅꯗꯒꯤ ꯑꯩꯉꯣꯟꯗ ꯂꯩꯔꯕ ꯄꯣꯠꯅꯦ ꯍꯥꯏꯇꯥꯔꯦ꯫ ꯍꯥꯏꯕꯗꯤ ꯑꯩꯅ ꯑꯟꯕꯣꯛꯁ ꯇꯧꯊꯣꯛ ꯂꯣꯏꯔꯒ, ꯑꯟꯕꯣꯛꯁꯤꯡ ꯇꯧ ꯂꯣꯏꯔꯒ ꯊꯝꯕ ꯄꯣꯠ, ꯍꯥꯏꯗꯤ ꯑꯩꯅ ꯒꯦꯝ ꯁꯥꯟꯅꯗꯅ ꯀꯩꯀꯩ, ꯍꯥꯏꯗꯤ ꯑꯩꯈꯣꯏꯅ ꯃꯨꯚꯤꯁ ꯌꯦꯡꯗꯅ, ꯅꯦꯠꯐ꯭ꯂꯤꯛꯁ ꯌꯦꯡꯗꯅ ꯇꯧꯔꯒ ꯑꯩꯅ ꯔꯤꯚ꯭ꯌꯨꯅꯦ ꯍꯥꯏꯇꯥꯔꯦ꯫ ꯉꯁꯤꯒꯤꯁꯦ ꯑꯟꯕꯣꯛꯁꯤꯡꯃꯛ ꯅꯠꯇ꯭ꯔꯦꯕꯀꯣ꯫ ꯄꯣꯠꯁꯦ ꯁꯤ ꯂꯩꯔꯦ, ꯁꯤ ꯄꯣꯠꯁꯤꯅꯤꯀꯣ꯫ ꯑꯥꯏꯄꯦꯗ ꯑꯦꯌꯔ 5 ꯖꯦꯅꯦꯔꯦꯁꯟꯁꯦ ꯑꯣꯏꯗꯣꯏꯅꯤꯀꯣ꯫ ꯁꯤꯅ ꯂꯦꯇꯦꯁ ꯑꯣꯏꯗꯣꯏꯅꯦ꯫ ꯑꯦꯌꯔ 6 ꯊꯣꯛꯇ꯭ꯔꯤꯀꯣ꯫ ꯑꯗꯨꯅ ꯍꯧꯖꯤꯛꯐꯥꯎꯀꯤ ꯊꯣꯛꯄꯗꯤ ꯀꯨꯏꯔꯦ, ꯍꯟꯗꯛ ꯆꯍꯤ ꯊꯣꯛꯄ ꯅꯠꯇꯦ, ꯃꯃꯥꯡ ꯆꯍꯤꯗꯒꯤ ꯑꯗꯨꯝ ꯊꯣꯛꯈ꯭ꯔꯕ ꯄꯣꯠꯅꯤ, ꯌꯥꯝ ꯀꯨꯏꯔꯦ꯫ ꯑꯗꯣ ꯂꯦꯇꯦꯁꯇꯤ ꯑꯣꯏꯔꯤ, ꯍꯥꯏꯗꯤ 6 ꯖꯦꯅꯦꯔꯦꯁꯟ ꯊꯣꯛꯇ꯭ꯔꯤꯀꯣ, ꯊꯣꯛꯄꯩ ꯊꯣꯛꯂꯛꯑꯅꯤ꯫ ꯑꯗꯨꯅ ꯍꯧꯖꯤꯛ 5ꯁꯤꯅ ꯂꯦꯇꯦꯁ ꯑꯣꯏꯔꯤ꯫ ꯑꯗꯣ 5ꯁꯤꯒꯤ ꯈꯔ ꯃꯥꯒꯤ ꯁ꯭ꯄꯦꯛꯁ ꯈꯔ ꯍꯥꯏꯔꯒꯗꯤꯀꯣ, 5ꯁꯦ ꯁꯤ ꯂꯩꯔꯦ, ꯃꯁꯛꯁꯦꯀꯣ꯫ ꯁꯤꯕꯨꯗꯤ ꯀꯩꯅꯣ ꯑꯣꯏꯕꯅꯦ, ꯑꯩꯅ ꯀꯦꯃꯦꯔꯥ ꯂꯦꯟꯁꯀꯤ ꯃꯥꯒꯤ ꯄ꯭ꯔꯣꯖꯦꯛꯁꯟ ꯍꯥꯞꯄꯩꯅꯤꯀꯣ꯫ ꯄ꯭ꯔꯣꯖꯦꯛꯇꯔ ꯍꯥꯞꯄꯒꯤ ꯔꯦꯗ ꯑꯣꯏꯕꯅꯦ꯫ ꯑꯗꯣ ꯕ꯭ꯂꯨ, ꯄꯔꯄꯜ ꯑꯃ ꯑꯣꯏꯅ, ꯑꯩꯅ ꯄꯣꯔꯛꯏ ꯀꯂꯔꯁꯤꯕꯨꯗꯤ ꯄꯔꯄꯜꯅꯦ꯫ ꯑꯗꯨꯒ ꯁꯤ ꯈꯔ ꯍꯥꯏꯔꯒꯗꯤ M1 ꯆꯤꯞꯁꯦꯠ ꯌꯥꯎꯋꯦꯀꯣ꯫ M1 ꯆꯤꯞꯁꯦꯠ ꯍꯥꯏꯁꯦ ꯊꯤ ꯀꯜꯂꯦꯀꯣ꯫ ꯑꯗꯨꯝ A4, A13, A14 ꯑꯗꯨꯝ ꯆꯥꯡꯗꯝꯅ ꯌꯥꯔ ꯄꯣꯠꯅꯦꯕ, ꯍꯦꯟꯕꯨ ꯍꯦꯜꯂꯝꯕ ꯌꯥꯏ ꯃꯥꯅꯀꯣ꯫ M1 ꯍꯥꯏꯁꯦ ꯑꯗꯨꯝ ꯀꯜꯂꯦ, ꯍꯥꯏꯗꯤ ꯊꯥꯏꯅ ꯄ꯭ꯔꯣ 2021ꯗꯔꯥ 2020ꯗꯔꯥ ꯑꯦꯛꯖꯦꯛꯇꯤ ꯀꯥꯎꯔꯦꯀꯣ, ꯑꯥꯏꯄꯦꯗ ꯄ꯭ꯔꯣ 2021ꯗ ꯃꯥꯜꯂꯦ, ꯑꯗꯨꯗ ꯌꯥꯎꯈꯤꯕ ꯆꯤꯞꯁꯦꯠꯇꯨꯅꯦꯕ ꯁꯤꯗ ꯑꯃꯨꯛ ꯌꯥꯎꯔꯤꯁꯦ, M1 ꯆꯤꯞꯁꯦꯠ ꯍꯥꯏꯁꯦ꯫ ꯑꯗꯨꯒ ꯃꯥꯏ ꯄ꯭ꯔꯥꯏꯁꯁꯦ 75K ꯑꯗꯨꯃꯥꯏꯅ ꯑꯗꯨꯝ ꯑꯗꯨꯗꯩ ꯍꯧꯕꯅꯦ꯫ ꯁ꯭ꯇꯣꯔꯦꯖ ꯃꯈꯥ ꯄꯣꯟꯅꯁꯨ ꯂꯩꯔꯦ, ꯑꯗꯨꯗꯒꯤ ꯋꯥꯏꯐꯥꯏꯇꯪ ꯑꯣꯏꯕ ꯁꯦꯂꯨꯂꯔ, ꯍꯥꯏꯕꯗꯤ ꯑꯩꯈꯣꯏ ꯃꯣꯕꯥꯏꯜꯗ ꯍꯥꯞ ꯌꯥꯕ ꯑꯗꯨꯁꯨ ꯑꯦꯛꯁꯇ꯭ꯔꯥ ꯂꯩꯔꯦ꯫ ꯑꯗꯣ ꯍꯧꯔꯁꯤ, ꯚꯤꯗꯤꯑꯣꯁꯦ ꯌꯥꯝ ꯁꯥꯡꯗꯣꯛꯇꯕꯤꯗ꯫ ꯃꯥꯏ ꯆꯥꯎꯔꯥꯛꯄ ꯍꯥꯏꯔꯒꯗꯤ ꯁ꯭ꯇꯤꯔꯤꯑꯣ ꯁ꯭ꯄꯤꯀꯔ ꯌꯥꯔꯦ, ꯗꯤꯁꯄ꯭ꯂꯦꯁꯨ ꯐꯖꯅ ꯄꯥꯛꯑꯦꯀꯣ꯫ ꯑꯗꯣ ꯌꯦꯡꯉꯁꯦ ꯀꯃꯥꯏꯅ ꯇꯧꯒꯦꯁꯦ꯫ ꯑꯗꯨꯒ ꯒꯦꯝꯗ ꯃꯨꯚꯤ ꯌꯦꯡꯕ, ꯂꯥꯏꯔꯤꯛ ꯄꯥꯕ ꯌꯥꯒꯗ꯭ꯔꯥ, ꯑꯦꯄꯜ ꯄꯦꯟꯁꯤꯜ ꯁꯞꯄꯣꯔꯠ ꯇꯧꯕ꯭ꯔꯥ ꯇꯧꯗꯕ꯭ꯔꯥ, ꯇꯥꯏꯞ C ꯑꯣꯏꯕ꯭ꯔꯥ ꯆꯥꯔꯖꯔꯁꯦ, ꯆꯥꯔꯖꯤꯡ ꯄꯣꯔꯠꯁꯦ ꯑꯣꯏꯗꯕ꯭ꯔꯥ, ꯂꯥꯏꯠꯅꯤꯡ ꯑꯣꯏꯔꯤꯕ꯭ꯔꯥ, ꯌꯦꯡꯉꯁꯤ ꯄꯨꯝꯅꯃꯛ꯫ Let's GO. ꯃꯌꯥꯝ, ꯁꯤꯒꯤ ꯃꯥꯏ ꯄꯣꯔꯠꯁ ꯑꯦꯟ ꯕꯇꯟ ꯀꯩꯀꯩ ꯍꯥꯏꯔꯒꯗꯤꯀꯣ, ꯁꯤꯗ ꯑꯗꯨꯝ ꯃꯌꯥꯝꯅ ꯎꯕꯤꯁꯦ ꯁ꯭ꯄꯤꯀꯔ ꯃꯔꯤꯅꯤ ꯈꯟꯕꯤꯔꯝꯅꯤ, ꯑꯗꯨ ꯅꯠꯇꯦ, ꯁ꯭ꯇꯤꯔꯤꯑꯣ ꯁ꯭ꯄꯤꯀꯔꯇꯪꯅꯤ, ꯂꯦꯐ ꯔꯥꯏꯠꯇꯪꯅꯤꯀꯣ, ꯃꯤꯟꯁ ꯁ꯭ꯄꯤꯀꯔ ꯃꯔꯤ ꯁꯨꯗꯦ ꯍꯥꯏꯇꯥꯔꯦꯀꯣ꯫ ꯑꯗꯨꯒ ꯁꯤꯗ ꯑꯩꯈꯣꯏ ꯑꯗꯨꯝ ꯎꯕꯤ ꯐꯪꯅꯤ, ꯃꯥꯏꯛ ꯀꯩꯀꯩ ꯂꯩꯔꯦ ꯃꯆꯥ ꯃꯁꯨꯀꯣ꯫ ꯁꯤꯗ ꯑꯩꯈꯣꯏꯒꯤ ꯄꯥꯋꯔ ꯕꯇꯟꯁꯨ ꯍꯥꯏꯅꯩꯀꯣ, ꯑꯗꯨꯗꯒꯤ ꯁꯤꯁꯦ ꯄꯥꯋꯔ ꯕꯇꯟꯁꯦ ꯑꯣꯟ ꯑꯣꯐ ꯕꯇꯟꯁꯨ ꯑꯗꯨꯝ ꯍꯥꯏꯅꯩ ꯁꯝꯕꯤꯗꯣ ꯑꯩꯈꯣꯏ ꯁ꯭ꯋꯥꯏꯗꯗꯤ꯫ ꯑꯗꯣ ꯁꯤꯒꯤ ꯃꯊꯧ ꯑꯃ ꯍꯥꯏꯔꯒꯗꯤꯀꯣ, ꯁꯦ ꯇꯆ ID ꯌꯥꯔꯦꯀꯣ ꯁꯤꯗ, ꯍꯥꯏꯗꯤ ꯊꯥꯏꯅ 8 ꯖꯦꯅꯦꯔꯦꯁꯟ ꯀꯩꯀꯩ ꯑꯍꯣꯡꯕ ꯈꯤꯇꯪ ꯍꯣꯡꯕꯗꯅ 9 ꯖꯦꯅꯦꯔꯦꯁꯟ ꯁꯤꯗ ꯃꯦꯠꯄꯗ ꯗꯤꯁꯄ꯭ꯂꯦ ꯁꯤꯗ ꯍꯦꯟꯅ ꯄꯥꯛꯍꯜꯂꯦ, ꯅꯨꯡꯉꯥꯏꯔꯦꯀꯣ꯫ ꯒꯦꯝ ꯁꯥꯟꯅꯕ, ꯁꯤꯅꯦꯃꯥ ꯌꯦꯡꯕ, ꯂꯥꯏꯔꯤꯛ ꯇꯧꯕ ꯂꯣꯏ ꯌꯥꯔꯦ꯫ ꯑꯗꯨꯅ ꯃꯥꯒꯤ ꯁꯤꯗ ꯃꯊꯛꯇ ꯄꯤꯈ꯭ꯔꯦ, ꯇꯥꯡꯈꯠꯂꯛꯑꯕꯅꯤꯅꯀꯣ, ꯃꯑꯣꯡ ꯈꯤꯇꯪ ꯃꯥꯟꯍꯜꯂꯦ ꯍꯥꯏꯇꯥꯔꯦ ꯑꯦꯄꯜꯅꯀꯣ꯫ ꯑꯗꯨꯒ ꯁꯤꯗ ꯑꯩꯈꯣꯏꯒꯤ ꯚꯣꯂꯨꯝ ꯔꯣꯀꯔ ꯂꯩꯔꯦ, ꯍꯥꯏꯗꯤ ꯁꯥꯎꯟ ꯂꯩꯈꯠ ꯂꯩꯊ ꯇꯧꯅꯕ, ꯄ꯭ꯂꯁ ꯃꯥꯏꯅꯁ ꯇꯧꯅꯕꯀꯣ꯫ ꯃꯌꯥꯝ, ꯁꯤꯒꯤ ꯐꯣꯟꯁꯤꯒꯤ ꯃꯥꯒꯤ ꯀꯦꯃꯦꯔꯥ ꯍꯥꯏꯗꯤ 12 ꯃꯦꯒꯥꯄꯤꯛꯁꯦꯜꯒꯤ ꯋꯥꯏꯗ ꯀꯦꯃꯦꯔꯥ ꯐꯪꯉꯅꯤꯀꯣ ꯃꯥꯒꯤ, ꯑꯗꯨꯒ f/1.8 aperture ꯑꯣꯏꯔꯅꯤ, ꯑꯗꯨꯒ ꯕꯦꯛ ꯀꯦꯃꯦꯔꯥ, ꯐ꯭ꯔꯟꯠ ꯀꯦꯃꯦꯔꯥ ꯑꯅꯤꯃꯛ 12 ꯃꯦꯒꯥꯄꯤꯛꯁꯦꯜ ꯉꯥꯛꯇꯅꯤ꯫ ꯑꯗꯨꯗꯤ ꯀꯩꯝ ꯋꯥꯕꯤꯔꯨꯅꯨꯀꯣ, ꯐꯣꯇꯣ ꯑꯝꯇ ꯅꯝꯈꯥꯏꯁꯦ ꯑꯩꯈꯣꯏ꯫ ꯀꯦꯃꯦꯔꯥꯁꯦ ꯈꯤꯇꯪ ꯃꯣꯠꯈ꯭ꯔꯕ ꯀꯩꯝ ꯇꯧꯔꯦ, ꯈꯤꯇꯪ ꯇꯩꯊꯣꯛꯆꯔꯛꯀꯦ꯫ ꯑꯗꯨꯒ ꯁꯤ ꯂꯩꯔꯦ꯫ ꯈꯤꯇꯪ ꯂꯥꯞꯍꯜꯂꯛꯀꯦꯀꯣ ꯄꯣꯠꯁꯦ, ꯑꯩ ꯑꯗꯨꯝ ꯈꯤꯇꯪ ꯂꯥꯞꯍꯟꯖꯔꯛꯀꯦ꯫ ꯑꯗꯨꯒ ꯅꯝꯊꯔꯛꯑꯒꯦ ꯃꯑꯣꯡꯁꯦꯀꯣ, ꯈꯔ ꯃꯥꯟꯍꯜꯂꯒꯦ꯫ ꯑꯗꯣ ꯁꯤꯗ ꯈꯔ ꯀꯥꯞꯄꯛꯑꯒꯦ꯫ ꯒ꯭ꯂꯥꯁ ꯌꯥꯝ ꯃꯣꯠꯃꯜꯂꯦ ꯑꯩꯒꯤꯁꯦ꯫ ꯑꯩ ꯒ꯭ꯂꯥꯁꯁꯦ ꯈꯤꯇꯪ, ꯃꯌꯥꯝ, ꯁꯤꯁꯦ ꯑꯥꯏꯐꯣꯟ 13 ꯄ꯭ꯔꯣ ꯃꯦꯛꯁꯇꯁꯨ ꯑꯗꯨꯝ ꯎꯕꯤꯔꯝꯅꯤꯀꯣ꯫ ꯑꯗꯣ ꯑꯥꯏꯐꯣꯟ ꯃꯌꯥꯝꯗꯁꯨ ꯌꯥꯎꯔꯦꯀꯣ, ꯑꯥꯏꯄꯦꯗ ꯋꯥꯇꯪ ꯅꯠꯇꯦ ꯍꯥꯏꯇꯥꯔꯦ ꯑꯩꯅ ꯍꯥꯏꯅꯤꯡꯉꯤꯁꯦ꯫ ꯃꯦꯒꯅꯦꯇꯤꯛ ꯀꯅꯦꯛꯇꯔ ꯍꯥꯏꯕꯗꯨꯅꯤꯀꯣ ꯃꯌꯥꯝ ꯁꯤꯁꯦ, ꯍꯥꯏꯕꯗꯤ ꯑꯦꯄꯜ ꯄꯦꯟꯁꯤꯜꯒꯤ ꯀꯅꯦꯛ ꯇꯧꯅꯕꯀꯣ꯫ ꯑꯗꯨꯝ ꯁꯤꯗ ꯊꯝꯃꯣ, ꯄꯦꯟꯁꯤꯜꯗꯣ ꯇꯛ ꯂꯥꯎꯅ ꯅꯞꯄꯅꯤ꯫ ꯑꯥꯏꯄꯦꯗ ꯋꯥꯏꯔꯛꯄ ꯏꯃꯥꯟꯅꯕꯗꯨꯅ ꯃꯄꯨꯗꯨꯅ ꯄꯦꯟꯁꯤꯜ ꯄꯤꯔꯛꯇ꯭ꯔꯦ, ꯎꯄꯥꯏ ꯂꯩꯇꯦ꯫ ꯑꯗꯨꯅ ꯎꯠꯂꯔꯣꯏꯒꯦ꯫ ꯇꯛ ꯂꯥꯎꯅ ꯅꯞꯄꯅꯤ ꯃꯅꯥꯛꯇ ꯊꯝꯕꯗ꯫ ꯑꯦꯟ ꯁꯤꯗ ꯃꯥꯒꯤ ꯁꯤꯗ ꯌꯦꯡꯉꯒꯗꯤ ꯑꯃꯨꯛ ꯁ꯭ꯄꯤꯀꯔ ꯀꯩꯀꯩ ꯂꯩꯔꯦ꯫ ꯁꯤꯗ ꯃꯥꯒꯤ ꯆꯥꯔꯖꯤꯡ ꯄꯣꯔꯠ, ꯃꯔꯨ ꯑꯣꯏꯅꯀꯣ ꯑꯩꯈꯣꯏꯒꯤ ꯒꯦꯃꯔꯁꯤꯡꯒꯤ ꯑꯣꯏꯒꯦꯔꯥ, ꯂꯥꯏꯔꯤꯛ ꯇꯧꯕ ꯀꯥꯡꯕꯨꯁꯤꯡꯒꯤ ꯑꯣꯏꯒꯦꯔꯥ, ꯆꯦꯆꯦ ꯗꯗꯥ ꯂꯥꯏꯔꯤꯛ ꯇꯝꯕ ꯊꯕꯛ ꯇꯧꯕ ꯑꯣꯏꯒꯦꯔꯥ, ꯏꯟꯖꯤꯅꯤꯌꯥꯔꯤꯡ ꯇꯧꯕꯁꯤꯡꯒꯤ ꯑꯣꯏꯒꯦꯔꯥ, ꯈꯪꯗꯦ, ꯗ꯭ꯔꯣꯌꯤꯡ ꯌꯦꯛꯄ ꯑꯣꯏꯒꯦꯔꯥꯀꯣ, ꯑꯥꯔꯇꯤꯁꯁꯤꯡꯒꯤ ꯑꯣꯏꯔꯁꯨ, ꯃꯔꯨ ꯑꯣꯏꯁꯦ ꯆꯥꯔꯖꯤꯡꯒꯤ ꯋꯥꯁꯤꯅꯦꯕꯀꯣ꯫ ꯑꯗꯣ ꯆꯥꯔꯖꯤꯡꯁꯦ ꯁꯤꯗ ꯂꯥꯏꯠꯅꯤꯡ ꯑꯣꯏꯗ꯭ꯔꯦ, ꯇꯥꯏꯞ C ꯑꯣꯏꯔꯦ꯫ ꯑꯁꯤꯅ ꯍꯥꯏꯕꯗꯤ ꯀꯟꯕꯁꯨ ꯍꯦꯜꯂꯅꯤ, ꯂꯥꯏꯠꯅꯤꯡ ꯇꯦꯛ ꯀꯜꯂꯤꯗꯅ, ꯑꯗꯨꯁꯨ ꯑꯣꯏꯔꯦ꯫ ꯐꯥꯁ ꯆꯥꯔꯖꯤꯡꯁꯨ ꯑꯣꯏꯔꯅꯤꯀꯣ, ꯍꯦꯟꯅ ꯐꯥꯁ ꯆꯥꯔꯖꯤꯡ ꯑꯣꯏꯔꯅꯤ꯫ ꯑꯗꯨꯒ ꯁꯤꯅꯦ꯫ ꯑꯗꯨꯒ ꯁꯤꯗ ꯁꯣꯝ ꯁꯥꯏꯠꯇꯅ ꯄꯨꯔꯥ ꯄ꯭ꯂꯦꯟ ꯑꯣꯏꯔꯦ꯫ ꯀꯩꯒꯨꯝꯕ ꯃꯌꯥꯝꯅ ꯁꯦꯂꯨꯂꯔ, ꯍꯥꯏꯕꯗꯤ ꯑꯩꯈꯣꯏ ꯁꯤꯝ ꯍꯥꯞ ꯌꯥꯕꯤ ꯂꯧꯔꯒꯗꯤ ꯁ꯭ꯂꯣꯠ, ꯁꯤꯗ ꯁꯤꯝ ꯁ꯭ꯂꯣꯠ ꯂꯧꯊꯣꯛꯐꯝ ꯌꯥꯎꯔꯝꯕ ꯌꯥꯏꯀꯣ꯫ ꯑꯗꯣ ꯑꯩꯒꯤꯁꯤꯗꯤ ꯋꯥꯏꯐꯥꯏꯅꯦ, ꯑꯍꯣꯡꯕꯅꯤꯀꯣ, ꯄꯩꯁꯥ ꯄꯥꯏꯗꯦ ꯃꯌꯥꯝꯗꯣ, ꯑꯩꯁꯨ ꯄꯥꯏꯗꯦ꯫ ꯑꯣꯀꯥꯠꯀꯦ ꯐꯥꯔꯦ, ꯑꯗꯨꯅ ꯑꯩꯈꯣꯏ ꯂꯩꯇ꯭ꯔꯦ, ꯌꯥꯎꯗ꯭ꯔꯦ꯫ ꯑꯗꯣ ꯀꯩꯒꯨꯝꯕ ꯃꯌꯥꯝꯅ ꯂꯩꯅꯤꯡꯉꯒꯗꯤ ꯁꯤꯝ ꯌꯥꯎꯕꯤꯗꯗꯤ ꯁꯤꯗ ꯑꯃꯨꯛ ꯁꯤꯝ ꯁꯠꯐꯝ ꯌꯥꯎꯔꯛꯑꯅꯤꯀꯣ, ꯇ꯭ꯔꯦ ꯁꯣꯝꯗ꯫ ꯁꯤꯅꯦ, ꯂꯣꯏꯔꯦ꯫ ꯑꯗꯨꯒ ꯃꯥꯒꯤ ꯁꯤꯗ ꯑꯃꯒꯁꯨ ꯋꯥꯠꯂꯤ, ꯁꯤꯁꯨ ꯃꯥꯒꯤ ꯀꯩꯅꯣ ꯀꯅꯦꯛꯇꯔ ꯌꯥꯎꯔꯦꯀꯣ ꯃꯌꯥꯝ ꯁꯤ꯫ ꯃꯌꯥꯝ ꯃꯅꯤꯡꯗꯁꯨ ꯁꯤꯗꯁꯨ ꯁ꯭ꯃꯥꯔꯠ ꯀꯅꯦꯛꯇꯔ ꯑꯃ ꯌꯥꯎꯔꯦꯀꯣ꯫ ꯑꯗꯒꯤ ꯑꯦꯄꯜꯒꯤ ꯍꯥꯏꯒꯗꯤ ꯅꯨꯡꯉꯥꯏꯕ ꯍꯥꯏꯔꯗꯤ ꯏꯀꯣꯁꯤꯁꯇꯦꯝꯁꯦ ꯌꯥꯝ ꯐꯖꯅ ꯋꯥꯡꯉꯦ ꯍꯥꯏꯇꯥꯔꯦꯀꯣ ꯃꯣꯏꯒꯤꯁꯦ꯫ ꯍꯥꯏꯗꯤ ꯑꯦꯌꯔꯄꯣꯗꯁ ꯀꯩꯀꯩ, ꯄꯦꯟꯁꯤꯜ ꯀꯩꯀꯩ ꯂꯩꯔꯒ ꯃꯦꯖꯤꯛ ꯀꯤꯕꯣꯔꯗ ꯀꯥꯏꯅ ꯃꯌꯥꯝ ꯂꯩꯗꯅ ꯑꯩꯈꯣꯏ ꯑꯦꯄꯜꯒꯤ꯫ ꯏꯀꯣꯁꯤꯁꯇꯦꯝꯁꯦ ꯌꯥꯝ ꯅꯨꯡꯉꯥꯏꯕ ꯍꯥꯏꯇꯥꯔꯦ ꯃꯣꯏꯁꯦ, ꯇꯥꯡꯉꯁꯨ ꯄ꯭ꯔꯥꯏꯁꯁꯦ꯫ ꯑꯗꯨꯕꯨ ꯁꯤ ꯂꯩꯔꯦ, ꯁꯤꯁꯤꯅꯦꯀꯣ꯫ ꯁꯤꯗ ꯑꯩ ꯍꯥꯟꯅꯗꯒꯤ BGMI ꯀꯩꯀꯩ ꯅꯦꯠꯐ꯭ꯂꯤꯛꯁ ꯍꯥꯞꯄꯨꯔꯦ꯫ ꯑꯗꯣ ꯌꯦꯡꯉꯁꯤ ꯀꯃꯥꯏ ꯀꯃꯥꯏꯅ ꯇꯧꯒꯦ ꯁꯤ ꯃꯑꯣꯡꯁꯦ꯫ ꯑꯗꯣ ꯁꯤꯒꯤꯁꯤꯗ ꯉꯥꯏꯈꯣ꯫ ꯃꯌꯥꯝ, ꯁꯤꯁꯤꯒꯤ ꯑꯥꯏꯄꯦꯗꯁꯤꯒꯤ ꯃꯥꯒꯤ ꯍꯥꯏꯠꯁꯦ ꯍꯥꯏꯔꯒꯗꯤꯀꯣ, ꯃꯥꯒꯤ ꯋꯥꯡꯕꯒꯤ ꯆꯥꯡꯁꯦ 6.2 ꯋꯥꯡꯉꯦ, ꯐꯥꯒꯤ ꯇꯧꯅꯦ, 9.74 ꯏꯟꯆꯅꯤꯀꯣ꯫ ꯁꯤ ꯀꯩꯅꯣꯁꯤꯗ ꯑꯩꯈꯣꯏꯒꯤ ꯄꯦꯗꯁꯤꯅ ꯋꯥꯡꯕꯒꯤ ꯆꯥꯡꯁꯦꯀꯣ, ꯍꯥꯏꯠꯁꯦ꯫ ꯑꯗꯨꯒ ꯃꯥꯒꯤ ꯄꯥꯛꯄꯒꯤ ꯆꯥꯡ ꯍꯥꯏꯔꯅ ꯁꯤꯒꯤ ꯄꯦꯗꯁꯤꯅ ꯄꯥꯛꯏꯁꯦꯀꯣ, 7.02 ꯏꯟꯆꯅꯤꯀꯣ ꯃꯥꯒꯤ ꯄꯥꯛꯏꯁꯦ꯫ ꯑꯗꯨꯒ ꯃꯌꯥꯝ ꯁꯤꯗ ꯃꯥꯒꯤ ꯑꯗꯨ ꯂꯩꯔꯦ꯫ ꯑꯗꯨꯒ ꯃꯥꯒꯤ ꯁꯤꯗ ꯗꯦꯞ ꯍꯥꯏꯇꯥꯔꯦꯗꯤ ꯃꯥꯒꯤꯁꯦ, ꯑꯗꯣ ꯊꯤꯛꯅꯦꯁꯁꯦꯀꯣ ꯃꯌꯥꯝ ꯌꯥꯝꯗꯤ ꯄꯥꯔꯝꯅꯤ, ꯑꯇꯩ 8 ꯖꯦꯅꯦꯔꯦꯁꯟ, 9 ꯖꯦꯅꯦꯔꯦꯁꯟꯒꯨꯝꯕ, 10 ꯖꯦꯅꯦꯔꯦꯁꯟ ꯌꯦꯡꯉꯒꯗꯤ ꯏꯌꯔꯁꯤꯁꯨ ꯄꯥꯕꯅꯤꯀꯣ꯫ ꯑꯗꯨꯝ ꯃꯤꯅꯤꯒ ꯑꯗꯨꯝ, ꯃꯤꯅꯤ ꯄ꯭ꯔꯣ ꯑꯗꯨꯝ ꯍꯥꯏꯐꯦꯠ ꯃꯥꯟꯅ, ꯃꯣꯏ ꯁꯦꯔꯤꯁ ꯑꯗꯨꯝ ꯄꯥꯕ ꯌꯥꯝ ꯍꯦꯟꯕꯅꯦ꯫ ꯍꯥꯏꯕꯗꯤ ꯃꯥꯒꯤ ꯑꯣꯟꯂꯤ 0.24 ꯏꯟꯆ ꯈꯛꯅꯤꯀꯣ꯫ ꯑꯗꯨꯅ ꯍꯥꯏꯕꯗꯤ ꯁꯨꯠꯇ ꯄꯥꯏꯕ ꯊꯤ ꯅꯨꯡꯉꯥꯏ꯫ ꯑꯩ ꯈꯨꯠꯁꯤ ꯌꯦꯡꯉꯨꯗꯅ, ꯁꯤ ꯌꯦꯡꯉꯨ ꯇꯨ꯫ ꯄꯤꯛꯇꯨ, ꯍꯥꯏꯗꯤ ꯌꯥꯝ ꯄꯥꯔꯦ ꯍꯥꯏꯇꯥꯔꯦꯀꯣ ꯄꯣꯠꯁꯦ꯫ ꯌꯥꯝꯅ ꯄꯥꯏꯕꯗ ꯍꯦꯟꯗꯜ ꯇꯧꯕꯗ ꯌꯥꯝ ꯅꯨꯡꯉꯥꯏꯅꯤ, ꯀꯦꯔꯤ ꯇꯧꯔ ꯄꯨꯔ ꯆꯠꯄꯗꯀꯣ꯫ ꯑꯗꯨ ꯂꯩꯔꯦ꯫ ꯑꯗꯨꯒ ꯃꯥꯒꯤ ꯋꯦꯠ ꯍꯥꯏꯔꯒꯗꯤꯀꯣ ꯃꯌꯥꯝ, ꯁꯤꯁꯦ 461 ꯒ꯭ꯔꯥꯝꯅꯤꯀꯣ꯫ ꯑꯗꯣ 461 ꯒ꯭ꯔꯥꯝ ꯍꯥꯏꯁꯦ ꯋꯥꯏꯐꯥꯏꯗꯅꯤ꯫ ꯑꯗꯨꯒ ꯃꯌꯥꯝꯅ ꯁꯦꯂꯨꯂꯔ ꯌꯥꯎꯕꯤ ꯑꯣꯏꯔꯒꯗꯤ 1 ꯒ꯭ꯔꯥꯝ ꯈꯤꯇꯪ ꯍꯦꯟꯒꯠꯂꯒ 462 ꯒ꯭ꯔꯥꯝ ꯑꯣꯏꯅꯤꯀꯣ ꯃꯌꯥꯝ꯫ ꯑꯗꯣ ꯁꯤꯝ ꯌꯥꯎꯗ꯭ꯔꯒꯗꯤ ꯋꯥꯏꯐꯥꯏꯒꯤ ꯑꯩꯁꯤꯅ ꯒ꯭ꯔꯥꯝ ꯑꯃꯈꯛ ꯇꯥꯊꯔꯒ 461 ꯒ꯭ꯔꯥꯝꯗꯪ ꯑꯣꯏꯕ ꯀꯣ, 462 ꯑꯣꯏꯗꯣꯏꯅꯦ ꯃꯌꯥꯝꯅ ꯁꯤꯝ ꯌꯥꯎꯕꯤ ꯂꯩꯔꯒꯗꯤ꯫ ꯃꯌꯥꯝ, ꯁꯤꯒꯤ ꯑꯩꯈꯣꯏ ꯁꯤ ꯄꯦꯗꯁꯤꯒꯤ ꯃꯥꯒꯤ ꯁ꯭ꯇꯣꯔꯦꯖ ꯍꯥꯏꯔꯒꯗꯤꯀꯣ, 64 GB ꯔꯣꯝ ꯑꯣꯏꯕ ꯑꯃ ꯂꯩꯒꯅꯤ, ꯑꯗꯨꯒ ꯈꯤꯇꯪ ꯍꯦꯟꯒꯠꯄ ꯀꯣ, 256 GB ꯔꯣꯝ ꯑꯣꯏꯕ ꯑꯃ ꯂꯩꯅꯤ꯫ 256 GBꯁꯤꯗ ꯁꯤꯇꯪꯅꯦ ꯃꯥꯒꯤ ꯑꯣꯏꯗꯣꯏꯁꯦ, 128 ꯂꯩꯇꯦ, ꯁꯤꯗ 32 ꯂꯩꯇꯦ, 512 GB, 1 TB ꯀꯩꯝ ꯂꯩꯇꯦꯀꯣ꯫ ꯑꯣꯟꯂꯤ ꯁꯤꯗ ꯃꯥꯒꯤ 64 GB ꯔꯦꯝꯁꯤꯒ ꯀꯩꯅꯣꯒꯅꯤꯀꯣ, 256 GB ꯔꯦꯝꯒ ꯁꯤꯅꯦ꯫ ꯑꯗꯨꯒ ꯁꯤꯁꯦ ꯑꯩꯉꯣꯟꯗ ꯂꯩꯁꯤꯕꯨꯗꯤ 64 GB ꯔꯦꯝꯗꯨꯅꯤꯀꯣ꯫ ꯄꯩꯁꯥ ꯂꯩꯇꯦ ꯍꯥꯏꯕꯗꯨꯅꯤ, ꯑꯇꯥꯡꯕ ꯂꯩꯇꯦ, ꯑꯇꯥꯡꯕ ꯂꯩ ꯉꯝꯗꯦ꯫ ꯑꯗꯣ ꯑꯗꯨꯅ ꯁꯥꯏꯠꯇ ꯊꯝꯈ꯭ꯔꯁꯦ, ꯋꯥꯊꯤ ꯋꯥꯔꯦꯝ꯫ ꯑꯗꯨꯒ ꯃꯥꯒꯤ ꯁꯤꯒ ꯍꯥꯏꯔꯗꯤ 1 ꯃꯤꯇꯔ ꯁꯥꯡꯕ ꯃꯥꯒꯤ ꯕꯣꯛꯁꯁꯤꯗ ꯑꯗꯨꯝ, ꯕꯣꯛꯁꯁꯤꯒ ꯂꯣꯏꯅꯅꯀꯣ ꯃꯥꯒꯤ ꯆꯥꯔꯖꯔ ꯑꯗꯨꯝ ꯍꯥꯞꯄꯛꯑꯅꯤ, 1 ꯃꯤꯇꯔ ꯁꯥꯡꯕꯀꯣ, ꯇꯥꯏꯞ Cꯒꯤ꯫ ꯑꯗꯨꯒ ꯃꯥꯒꯤ ꯑꯦꯗꯥꯞꯇꯔ ꯑꯃꯁꯨ ꯍꯥꯞꯄꯛꯑꯅꯤ, ꯑꯦꯗꯥꯞꯇꯔꯗꯨꯅ ꯑꯦꯄꯜꯒꯤ 20 ꯋꯥꯠꯀꯤ ꯑꯣꯏꯗꯣꯏꯅꯦ꯫ ꯑꯗꯨꯕꯨ ꯀꯩꯅꯣ, 20 ꯋꯥꯠꯀꯤ USB ꯑꯣꯏꯕꯗꯣ ꯅꯠꯇꯦꯀꯣ ꯃꯌꯥꯝ, ꯇꯥꯏꯞ C ꯑꯣꯏꯕꯗ, ꯇꯥꯏꯞ C two C ꯑꯣꯏꯗꯣꯏꯅꯤꯅ ꯆꯥꯔꯖꯔ ꯄꯣꯔꯠ ꯀꯩꯅꯣꯁꯦꯀꯣ, ꯑꯩꯈꯣꯏ ꯆꯥꯔꯖꯔꯁꯦ ꯑꯗꯨ ꯑꯃ ꯌꯥꯎꯔꯛꯑꯅꯤ, ꯄꯋꯥꯔ ꯕ꯭ꯔꯤꯛ ꯑꯃ ꯌꯥꯎꯔꯛꯑꯅꯤ, ꯆꯥꯔꯖꯔ ꯑꯃ ꯌꯥꯎꯔꯛꯑꯅꯤ ꯂꯣꯏꯅꯅ ꯁꯤ ꯂꯩꯕ ꯃꯇꯝꯗ꯫ ꯀꯦꯁꯇꯤ ꯌꯥꯎꯔꯣꯏꯀꯣ ꯃꯌꯥꯝ, ꯇꯣꯉꯥꯟꯅ ꯁꯦ ꯑꯗꯨꯅ, ꯑꯗꯨꯒ ꯁ꯭ꯇꯤꯀꯔ ꯑꯅꯤ ꯑꯃ ꯌꯥꯎꯔꯛꯀꯅꯤ, ꯑꯗꯨꯒ ꯋꯥꯊꯤ ꯋꯥꯔꯦꯝ ꯌꯨꯖꯔ ꯃꯦꯅꯨꯋꯦꯜ ꯈꯔ꯫ ꯑꯗꯣ ꯃꯌꯥꯝ, ꯁꯤ ꯄꯦꯗꯁꯤꯀꯣ, ꯃꯥꯒꯤ ꯗꯤꯁꯄ꯭ꯂꯦ ꯍꯥꯏꯔꯒꯗꯤꯀꯣ, ꯃꯥꯒꯤ ꯗꯤꯁꯄ꯭ꯂꯦ ꯃꯉꯣꯟꯗ ꯌꯥꯎꯔꯛꯇꯣꯏꯁꯦ ꯀꯩꯝ ꯅꯠꯇꯦ, ꯍꯥꯏꯕꯗꯤ ꯑꯩꯈꯣꯏꯒꯤ ꯂꯤꯀ꯭ꯋꯤꯗ ꯔꯦꯇꯤꯅꯥ ꯗꯤꯁꯄ꯭ꯂꯦꯗꯨꯅꯤꯀꯣ꯫ ꯑꯦꯄꯜꯒꯤ ꯑꯗꯨꯝ ꯃꯃꯤꯡ ꯆꯠꯂꯕꯅꯤ, ꯑꯗꯨꯝ ꯑꯦꯄꯜ ꯑꯗꯨꯝ ꯍꯥꯞꯃꯟꯗꯅꯀꯣ꯫ ꯑꯗꯨꯒ 10.9 ꯏꯟꯆ ꯑꯣꯏꯔꯦ, ꯍꯥꯏꯕꯗꯤ ꯊꯤ ꯄꯥꯛꯑꯦ ꯎꯏꯁꯤꯅꯤꯀꯣ꯫ ꯃꯥꯒꯤꯁꯦ ꯃꯇꯥꯏ ꯈꯤꯇꯪ ꯂꯩꯕꯁꯤ ꯉꯥꯏꯔꯦ ꯕꯦꯖꯜꯀꯣ, ꯑꯗꯨ ꯅꯠꯇꯅ ꯊꯤ ꯄꯥꯛꯑꯦ ꯄꯣꯠꯁꯦꯀꯣ꯫ ꯈꯨꯕꯥꯛꯁꯦ, ꯑꯩ ꯈꯨꯠꯁꯦ ꯐꯅꯌꯥꯝꯗꯤ ꯁꯥꯡꯕꯅꯦꯕꯀꯣ, ꯈꯨꯠꯁꯦ ꯑꯗꯨꯝ ꯇꯦꯟꯕ ꯑꯣꯏꯗꯕ, ꯈꯨꯠ ꯇꯦꯟꯕ ꯑꯣꯏꯗꯕꯅꯦ, ꯄꯥꯛꯄꯅꯦ꯫ ꯑꯗꯣ ꯑꯩ ꯈꯨꯠ ꯄꯥꯛꯑꯦ ꯍꯥꯏꯁꯦ ꯑꯗꯨꯝ ꯌꯦꯡꯕꯤꯔꯣ ꯃꯌꯥꯝ, ꯆꯥꯎꯔꯥꯛꯄꯀꯣ꯫ ꯈꯨꯠꯁꯦ ꯑꯗꯨꯝ ꯌꯦꯡꯕ ꯑꯃ ꯈꯪꯉꯝꯅꯤ ꯃꯌꯥꯝ, ꯄꯥꯛꯏ ꯄꯥꯛꯇꯦꯗꯣ꯫ ꯃꯃꯥꯏꯁꯦ ꯊꯤ ꯄꯥꯛꯑꯦ ꯍꯥꯏꯇꯥꯔꯦ, ꯑꯩ ꯈꯨꯠꯇꯩ ꯍꯦꯟꯅ ꯄꯥꯛꯑꯦ ꯍꯥꯏꯇꯥꯔꯦꯀꯣ, ꯑꯩꯅ ꯍꯥꯏꯅꯤꯡꯉꯤ ꯄꯣꯏꯟꯠꯁꯦ꯫ ꯑꯗꯨꯒ ꯃꯥꯒꯤ ꯁꯤ ꯑꯗꯨꯒ ꯑꯃ ꯁꯥꯏꯠꯇ ꯊꯝꯈ꯭ꯔꯒ ꯃꯥꯒꯤ ꯁꯤꯗ ꯃꯌꯥꯝ ꯁꯤꯗ 2360 ꯏꯟꯇꯨ 1640ꯒꯤ ꯃꯥꯒꯤ ꯁꯤꯗ ꯃꯥꯒꯤ ꯄꯤꯛꯁꯦꯜ ꯔꯤꯖꯣꯂꯨꯁꯟ ꯑꯣꯏꯔꯅꯤ ꯁꯤꯒꯤ ꯄꯦꯗꯁꯤꯀꯣ꯫ ꯃꯃꯥꯏꯁꯦ ꯁꯨꯄꯔ ꯊꯤ ꯄꯥꯛꯑꯦꯀꯣ, ꯑꯗꯨꯒ ꯃꯌꯦꯛꯁꯨ ꯊꯤ ꯁꯦꯡꯉꯅꯤ ꯍꯥꯏꯇꯥꯔꯦ꯫ ꯊꯤ ꯐꯔꯦ ꯃꯥꯒꯤꯁꯦ ꯍꯥꯏꯔꯒꯗꯤ, ꯍꯥꯏꯗꯤ ꯃꯉꯣꯟꯗ ꯋꯥꯏꯠ ꯀꯂꯔ ꯗꯤꯁꯄ꯭ꯂꯦ ꯑꯣꯏꯔꯦ, P3 ꯑꯣꯏꯔꯦ, ꯑꯗꯨꯗꯒꯤ ꯃꯥꯒꯤ ꯇ꯭ꯔꯨ ꯇꯣꯟ ꯗꯤꯁꯄ꯭ꯂꯦꯁꯨ ꯌꯥꯎꯔꯦ, ꯑꯗꯨꯒ ꯃꯊꯛꯇꯨꯗ ꯕ꯭ꯔꯥꯏꯠꯅꯦꯁꯁꯤꯁꯨ ꯈꯤꯇꯪ ꯆꯦꯛ ꯇꯧꯁꯤꯀꯣ, ꯀꯌꯥꯝ ꯉꯥꯡꯈꯠꯀꯦꯁꯦ꯫ 500 ꯕ꯭ꯔꯥꯏꯠꯅꯦꯁ ꯑꯣꯏꯗꯣꯏꯅꯤꯀꯣ ꯃꯌꯥꯝ ꯃꯥꯒꯤꯁꯦ, ꯃꯦꯛꯁꯁꯦꯀꯣ, ꯍꯥꯏꯌꯦꯁ ꯄꯤꯛꯁꯦꯀꯣ ꯃꯥꯒꯤ꯫ ꯑꯗꯨꯗꯒꯤ ꯑꯗꯨꯝꯁꯨ ꯂꯩꯔꯦ, ꯑꯗꯨꯗꯒꯤ ꯑꯗꯨꯃꯥꯏꯅꯅꯦ ꯀꯩꯀꯩ ꯃꯌꯥꯝ ꯌꯥꯎꯔꯦ꯫ ꯑꯩ ꯑꯇꯩꯗꯨꯗꯤ ꯌꯥꯝ ꯁꯥꯡꯅ ꯍꯥꯏꯔꯣꯏ, ꯚꯤꯗꯤꯑꯣ ꯁꯥꯡꯗꯣꯛꯅꯕ ꯑꯩ ꯑꯗꯨꯝ ꯃꯌꯥꯝ ꯁ꯭ꯀ꯭ꯔꯤꯟꯗ ꯊꯣꯛꯍꯟꯖꯔꯛꯀꯦ꯫ ꯑꯗꯨꯒ ꯃꯌꯥꯝ ꯁꯤꯗ ꯃꯥꯒꯤ ꯑꯦꯄꯜ ꯄꯦꯟꯁꯤꯜ ꯁꯦꯀꯦꯟ ꯖꯦꯅꯦꯔꯦꯁꯟꯁꯦꯀꯣ, ꯑꯗꯨ ꯁꯞꯄꯣꯔꯠ ꯇꯧꯋꯦ꯫ ꯐꯥꯔꯁ ꯖꯦꯅꯦꯔꯦꯁꯟ ꯑꯍꯥꯟꯕ ꯊꯣꯛꯈꯤꯕꯗꯣ ꯈꯤꯇꯪ ꯂꯤꯔꯕꯗꯣ ꯑꯗꯨꯗꯤ ꯁꯞꯄꯣꯔꯠ ꯇꯧꯔꯔꯣꯏ꯫ ꯗꯥꯎ ꯈꯤꯇꯪ ꯅꯨꯡꯉꯥꯏꯇꯕ ꯍꯥꯏꯔꯒꯗꯤ ꯑꯔꯤꯕꯒ ꯐꯥꯔꯁ ꯖꯦꯅꯦꯔꯦꯁꯟ ꯂꯩꯕ ꯀꯥꯡꯕꯨꯒꯤꯗꯤ ꯌꯥꯔꯔꯣꯏ, ꯁꯦꯀꯦꯟ ꯂꯩꯇꯕ꯫ ꯃꯌꯥꯝ ꯁꯤꯒꯤ ꯄꯦꯠꯁꯤꯒꯤ ꯃꯅꯤꯡꯗ ꯌꯥꯎꯔꯤꯁꯦꯀꯣ, ꯁꯤꯗ ꯌꯥꯎꯔꯤꯕ ꯆꯤꯞꯁꯦꯠꯁꯦ M1 chipset ꯍꯥꯏꯕꯗꯨꯅꯤ꯫ ꯊꯤ ꯀꯜꯂꯦꯀꯣ, ꯀꯝꯄ꯭ꯌꯨꯇꯔ ꯑꯃꯒꯤ ꯇꯥꯏꯞꯇ ꯄꯋꯥꯔꯗꯨ ꯃꯥꯟꯅꯔꯛꯇꯣꯔꯦꯀꯣ, ꯃꯥꯟꯅꯔꯦ ꯑꯗꯨꯝ PCꯗ ꯑꯗꯨꯝ ꯑꯍꯣꯡꯕ ꯃꯤꯗ ꯔꯦꯟꯖ PCꯒ ꯌꯦꯡꯅꯔꯦ, ꯊꯤ ꯀꯜꯂꯦꯀꯣ, ꯁꯤꯅ ꯍꯦꯟꯅ ꯀꯜꯂꯦ꯫ ꯐꯣꯇꯣꯁꯤꯅ ꯁ꯭ꯀ꯭ꯔꯤꯟꯁꯣꯠꯁꯨ ꯀꯩꯝ ꯅꯝꯈ꯭ꯔꯕ ꯀꯩꯅꯣꯝ ꯇꯧꯔꯦ꯫ ꯑꯗꯨꯒ ꯁꯤꯗ ꯃꯥꯒꯤ M1 chipset ꯑꯣꯏꯔꯦ, ꯑꯗꯨꯒ 8 core CPU with 4 performance core and 4 efficiency coresꯅꯤꯀꯣ꯫ ꯑꯗꯨꯅ ꯑꯗꯨꯝ ꯈꯪꯕꯤꯔꯣ ꯃꯌꯥꯝꯅ, CPUꯁꯨ ꯊꯤ ꯋꯥꯡꯉꯦ ꯃꯥꯏ ꯄꯣꯠꯁꯤꯒꯤꯀꯣ꯫ ꯑꯗꯨꯗꯒꯤ ꯃꯉꯣꯟꯗ GPU ꯍꯥꯏꯔꯒꯗꯤ 8 ꯀꯣꯔꯅꯤ ꯑꯣꯏꯗꯣꯏꯁꯦ, ꯑꯗꯨꯗꯒꯤ 16 ꯀꯣꯔ ꯅ꯭ꯌꯨꯔꯜ ꯏꯟꯖꯤꯟ ꯑꯣꯏꯔꯅꯤ ꯁꯤ ꯄꯦꯠꯁꯤꯒꯤ꯫ ꯑꯗꯨꯗꯒꯤ ꯃꯥꯒꯤ ꯔꯦꯝ ꯍꯥꯏꯔꯒꯗꯤ 18 GB, ꯁꯣꯔꯤ, ꯁꯣꯔꯤ, ꯃꯥꯒꯤ ꯔꯦꯝ ꯍꯥꯏꯔꯒꯗꯤ 8 GB ꯔꯦꯝꯅꯦ ꯍꯥꯏ ꯀꯝꯄꯅꯤꯅ ꯍꯥꯏꯔꯤꯁꯦ, ꯀ꯭ꯂꯦꯝ ꯇꯧꯔꯤꯁꯦꯀꯣ꯫ ꯑꯗꯨꯅꯦ ꯂꯩꯗꯣꯏꯁꯦ꯫ ꯃꯌꯥꯝ ꯁꯤꯗ ꯍꯥꯏꯔꯒꯗꯤ ꯃꯥꯏꯀꯣ 12 ꯃꯦꯒꯥꯄꯤꯛꯁꯦꯜꯒꯤ ꯋꯥꯏꯗ ꯀꯦꯃꯦꯔꯥꯅꯤ, f/1.8 aperture. ꯑꯗꯣ ꯃꯅꯤꯡ ꯃꯃꯥꯡ ꯑꯅꯤꯃꯛ ꯐ꯭ꯔꯟꯠꯁꯨ ꯕꯦꯛꯁꯨ 12 ꯃꯦꯒꯥꯄꯤꯛꯁꯦꯜ ꯉꯥꯛꯇꯅꯤꯀꯣ ꯑꯣꯏꯔꯛꯇꯣꯏꯁꯦ ꯄꯣꯠꯁꯦ꯫ ꯑꯗꯣ ꯑꯩ ꯃꯌꯥꯝ ꯐꯣꯇꯣ ꯚꯤꯗꯤꯑꯣꯗꯤ ꯅꯝꯖꯔꯣꯏꯒꯦ, ꯍꯥꯏꯕꯗꯤ ꯑꯩꯈꯣꯏ ꯏꯟꯗꯣꯔꯁꯤ ꯈꯤꯇꯪ ꯐꯖꯕ ꯋꯥꯠꯂꯦ, ꯃꯣꯗꯦꯜꯁꯨ ꯐꯖꯕ ꯂꯩꯇꯦ, ꯑꯦꯅꯤꯃꯦ ꯐꯤꯒꯔꯒ ꯑꯝꯇ ꯂꯩꯇꯕꯅꯤꯅ꯫ ꯑꯥꯎꯠꯗꯣꯔꯗ ꯅꯣꯡꯉꯥꯜꯂꯒ ꯐꯖꯅ ꯁꯟꯂꯥꯏꯠ ꯅꯝꯖꯔꯒꯦ, ꯅꯨꯡꯗꯥꯡꯗ ꯅꯝꯕꯅꯤꯅ ꯈꯤꯇꯪ ꯌꯥꯗ꯭ꯔꯦ꯫ ꯑꯗꯣ ꯄꯦꯅꯣꯔꯥꯃꯥ ꯂꯩꯔꯦ, ꯑꯩꯈꯣꯏ ꯁꯤꯗ ꯇꯣꯝꯄꯣꯛ ꯂꯩꯔꯦ, ꯁ꯭ꯀ꯭ꯋꯦꯔ ꯆꯝꯐꯨꯠ ꯂꯩꯔꯦ, ꯁꯤꯗ ꯐꯣꯇꯣꯗ ꯇꯣꯝꯆꯧ ꯂꯩꯔꯦꯀꯣ꯫ ꯑꯗꯣ ꯐꯣꯇꯣ ꯚꯤꯗꯤꯑꯣꯗꯤ ꯍꯌꯦꯡ ꯃꯄꯥꯟ ꯑꯥꯎꯠꯗꯣꯔ ꯉꯥꯛꯇ ꯎꯠꯂꯛꯑꯒꯦ꯫ ꯑꯗꯨꯒ ꯁꯤꯗ ꯚꯤꯗꯤꯑꯣ ꯂꯩꯔꯦ, ꯚꯤꯗꯤꯑꯣꯁꯦ ꯐꯖꯗ꯭ꯔꯤ, ꯈꯤꯇꯪ ꯁ꯭ꯋꯥꯏꯗ ꯎꯠꯂꯛꯑꯒꯦ꯫ ꯁꯤ ꯈꯤꯇꯪ ꯐꯖꯔꯦ, ꯑꯩ ꯑꯗꯨꯝ ꯁꯤꯁꯦ ꯈꯤꯇꯪ ꯐꯖꯔꯦꯀꯣ ꯃꯌꯥꯝ꯫ ꯑꯗꯣ ꯁꯤꯁꯤꯅꯦ, ꯑꯗꯨꯝ ꯐꯖꯔꯦ ꯍꯥꯏꯇꯥꯔꯦ, ꯊꯤ ꯐꯖꯔꯦꯀꯣ ꯀ꯭ꯋꯥꯂꯤꯇꯤꯁꯦ꯫ ꯁꯨꯠ ꯑꯩ ꯆꯠꯂꯦ꯫ ꯑꯗꯣ ꯚꯤꯗꯤꯑꯣꯒꯤ ꯁꯤꯗ ꯂꯩꯔꯦ, ꯑꯗꯨꯒ ꯃꯥꯒꯤ ꯚꯤꯗꯤꯑꯣꯁꯤꯁꯨ ꯀꯩꯅꯣ ꯇꯧꯕ, 4K 60 FPSꯇꯕꯨꯗꯤ ꯂꯩꯔꯦ, ꯑꯗꯣ ꯁꯦꯝꯗꯣꯛꯄꯁꯦ ꯌꯥꯗꯕ ꯃꯥꯜꯂꯦ ꯑꯩꯅ ꯈꯟꯕꯗ, ꯍꯥꯏꯗꯤ ꯁꯦꯠꯇꯤꯡꯗꯤ ꯁꯦꯝꯗꯣꯛꯇ꯭ꯔꯗꯤ ꯌꯥꯗꯕ ꯃꯥꯜꯂꯦ ꯃꯥꯏꯁꯦ꯫ ꯑꯗꯨꯒ ꯁ꯭ꯂꯣ ꯃꯣꯁꯟ ꯂꯩꯔꯦ, ꯇꯥꯏꯝ ꯂꯦꯞꯁ ꯂꯩꯔꯦ꯫ ꯚꯤꯗꯤꯑꯣꯁꯦ ꯑꯩ ꯖꯨꯝ ꯀꯌꯥꯐꯥꯎ ꯌꯥꯒꯦ ꯌꯦꯡꯁꯤꯀꯣ ꯃꯌꯥꯝ꯫ 3x ꯍꯦꯟꯅ ꯌꯥꯗꯦ ꯚꯤꯗꯤꯑꯣꯁꯦ ꯄꯦꯠꯁꯤꯗ ꯑꯩꯈꯣꯏꯒꯤ꯫ ꯑꯗꯨꯒ ꯐꯣꯇꯣꯅ, ꯑꯣꯀꯦ, 5x ꯑꯣꯏꯕ, 5x ꯐꯖꯩ ꯑꯗꯨꯝ, ꯀ꯭ꯋꯥꯂꯤꯇꯤꯁꯤ ꯌꯥꯏ ꯑꯗꯨꯝ꯫ ꯍꯥꯏꯗꯤ ꯑꯇꯩ ꯑꯥꯏꯄꯦꯗꯀ ꯌꯦꯡꯉꯒꯗꯤꯀꯣ, ꯑꯩ ꯏꯁꯥꯒꯤ 8 ꯖꯦꯅꯦꯔꯦꯁꯟꯗꯨ ꯌꯦꯡꯅꯔꯒꯗꯤ ꯊꯤ ꯁꯥꯊꯤꯅ ꯈꯦꯠꯅꯔꯦ, ꯄ꯭ꯔꯥꯏꯁꯁꯨ ꯈꯦꯠꯅꯕꯒꯤ ꯃꯇꯨꯡ ꯏꯟꯅ, ꯑꯗꯨꯒ ꯀ꯭ꯋꯥꯂꯤꯇꯤꯗꯨꯒꯗꯤ 8 ꯃꯦꯒꯥꯄꯤꯛꯁꯦꯜ ꯀꯩꯀꯩꯗꯣ ꯌꯦꯡꯅꯔꯦ, 12 ꯃꯦꯒꯥꯄꯤꯛꯁꯦꯜ ꯌꯦꯡꯅꯔꯦ, ꯊꯤ ꯈꯦꯠꯅꯔꯦ ꯀꯦꯃꯦꯔꯥꯁꯦꯀꯣ, ꯊꯤ ꯆꯥꯎꯋꯦ ꯁꯤꯅ ꯍꯦꯟꯅ꯫ ꯂꯦꯟꯁ ꯆꯥꯎꯔꯕꯅꯤꯅ ꯀ꯭ꯋꯥꯂꯤꯇꯤ ꯍꯦꯜꯂꯦ꯫ ꯑꯗꯣ ꯁꯦꯠꯇꯤꯡꯒ ꯆꯪꯉ ꯌꯦꯡꯁꯦ ꯀꯌꯥ ꯀꯌꯥ ꯌꯥꯒꯦ ꯃꯥꯏ FPSꯁꯦꯀꯣ꯫ ꯑꯩ ꯍꯧꯖꯤꯛ ꯁꯤ ꯀꯦꯃꯦꯔꯥ ꯆꯪꯉꯒꯦ꯫ ꯚꯤꯗꯤꯑꯣ ꯔꯦꯀꯣꯔꯗꯤꯡꯗ ꯁꯤꯗ ꯃꯌꯥꯝ ꯎꯕꯤꯔꯒꯗꯤ 4Kꯁꯦ ꯁꯤꯗ ꯁꯦꯠꯇꯤꯡꯒ ꯁꯨꯃꯥꯏꯅ ꯆꯪꯕꯤꯒꯗꯕꯀꯣ꯫ ꯑꯗꯣ ꯚꯤꯗꯤꯑꯣ ꯏꯕꯤꯔꯣ, ꯅꯥꯀꯟꯗ ꯅꯠꯇ꯭ꯔꯒ ꯐꯣꯇꯣ ꯏꯕꯤꯔꯒ 720 ꯁꯤ ꯑꯗꯨꯝ ꯂꯩꯔꯦ ꯃꯌꯥꯝ ꯑꯃꯨꯛ ꯎꯕꯤꯔꯣ꯫ ꯑꯩ ꯌꯥꯝ ꯍꯥꯏꯔꯣꯏꯒꯦ, 4K 60 FPS ꯐꯥꯎ ꯌꯥꯔꯦ ꯃꯥꯏ ꯍꯥꯏꯌꯦꯁꯁꯦꯀꯣ꯫ ꯁꯤ ꯂꯩꯔꯦ ꯃꯆꯥ ꯃꯁꯨꯁꯨ꯫ ꯑꯗꯨꯗꯒꯤ ꯁ꯭ꯂꯣ ꯃꯣꯁꯟꯗꯅ 100, 240 FPS ꯐꯥꯎ ꯌꯥꯏ, ꯑꯗꯨꯝ ꯌꯥꯔꯦ ꯁꯦ ꯃꯌꯥꯝ ꯄ꯭ꯔꯥꯏꯁꯁꯦꯀꯣ꯫ ꯆꯥꯡ ꯑꯃꯗ ꯁꯤꯗ ꯁꯤꯝ ꯍꯥꯞꯄꯤ ꯌꯥꯎꯔꯒꯗꯤ ꯑꯉꯥꯡ ꯃꯆꯥꯒꯤꯗꯤ ꯑꯗꯨꯝ, ꯍꯥꯏꯗꯤ ꯇꯤꯅꯦꯖꯔꯁꯤꯡꯒꯤꯗꯤ ꯐꯣꯟ ꯄꯥꯏꯍꯟꯕ ꯇꯜꯂꯒꯁꯨ ꯑꯥꯏꯄꯦꯗꯇꯣ ꯑꯗꯨꯝ ꯄꯥꯏꯍꯜꯂ, ꯑꯥꯏꯄꯦꯗꯇꯨꯗꯤ ꯀꯣꯏꯄꯨ ꯄꯨ ꯆꯠ ꯌꯥꯗꯦꯗꯅ, ꯌꯨꯝꯗ ꯑꯗꯨꯝ ꯄꯥꯏꯗ ꯂꯩꯔꯦ꯫ ꯇꯨꯃꯤꯟꯅ ꯄꯨꯊꯣꯛꯑ ꯐꯣꯟ ꯄꯥꯏ ꯈꯣꯠꯄ, ꯄꯦꯔꯦꯟꯁꯁꯤꯡꯅ ꯃꯆꯥ, ꯍꯥꯏꯗꯤ ꯍꯧꯖꯤꯛꯀꯥꯟ ꯐꯣꯔꯦꯟꯗꯗꯤ ꯌꯥꯝ ꯇꯧꯋꯤꯗꯅ, ꯐꯣꯔꯦꯟ ꯂꯥꯏꯐꯁ꯭ꯇꯥꯏꯜ ꯍꯥꯏꯔꯒꯗꯤ ꯑꯉꯥꯡ ꯆꯦꯛꯁꯤꯜꯂꯤꯅꯦ ꯀꯥꯏ ꯐꯣꯟ ꯄꯥꯏꯍꯟꯗꯕꯤꯗꯣ ꯑꯥꯏꯄꯦꯗꯁꯦ ꯑꯗꯨꯝ ꯌꯥꯔꯦ ꯍꯥꯏꯇꯥꯔꯦꯀꯣ꯫ ꯁꯤꯅ ꯑꯗꯨꯝ ꯀꯥꯐꯤ ꯇꯥꯏ꯫ ꯐꯣꯟꯗꯤ ꯇꯨꯃꯤꯟ ꯌꯦꯞꯁꯤꯜꯂ ꯄꯨꯊꯣꯛꯈꯤꯅꯤ, ꯁꯤꯗ ꯄꯨꯊꯣꯛꯄ ꯌꯥꯔꯣꯏ, ꯌꯥꯝ ꯆꯥꯎꯔ ꯄꯣꯠꯅꯤꯅ꯫ ꯁꯤꯝ ꯀꯩꯀꯩ ꯍꯥꯞꯄꯒ ꯐꯣꯟ ꯇꯧꯕ ꯈꯣꯠꯄ ꯂꯣꯏ ꯌꯥꯔꯦ꯫ ꯁꯤꯗ ꯃꯥꯒꯤ ꯐꯦꯁ ꯇꯥꯏꯝ ꯌꯥꯔꯦ, ꯋꯥꯠꯁꯑꯦꯞ ꯄꯥꯏꯕ ꯀꯩꯀꯩ ꯂꯣꯏ ꯌꯥꯔꯦꯀꯣ꯫ ꯐꯣꯟ ꯑꯃꯃꯛꯅꯤꯀꯣ, ꯋꯥꯏꯐꯥꯏ ꯇꯪꯁꯤꯗꯕꯨ ꯌꯥꯔꯦ, ꯑꯗꯣ ꯁꯤꯝ ꯍꯥꯞꯄꯒꯗꯤ ꯀꯣꯜ ꯇꯧꯅꯕꯁꯨ ꯌꯥꯗꯣꯏꯅꯦ꯫ ꯑꯦꯟ ꯑꯗꯨ ꯂꯩꯔꯦ꯫ ꯒꯦꯝꯁꯤꯗꯤ ꯃꯌꯥꯝ ꯑꯩ ꯒꯦꯃꯤꯡ ꯆꯦꯅꯦꯜ ꯊꯥꯒꯠꯆꯔꯛꯑꯒꯦ, ꯃꯥꯒꯤ ꯒꯦꯝ ꯚꯤꯗꯤꯑꯣꯁꯦ, ꯒꯦꯝ ꯄ꯭ꯂꯦ ꯚꯤꯗꯤꯑꯣꯁꯦ꯫ ꯑꯗꯣ ꯑꯩ ꯗꯤꯁꯀ꯭ꯔꯤꯞꯁꯟꯗ ꯍꯥꯞꯆꯔꯛꯑꯒꯦ ꯒꯦꯃꯤꯡꯗꯣ, ꯑꯩꯒꯤ ꯀꯩꯅꯣꯗꯣ ꯃꯌꯥꯝ, ꯁꯤ ꯚꯤꯗꯤꯑꯣꯁꯦ ꯑꯥꯏꯄꯦꯗ 5 ꯖꯦꯅꯦꯔꯦꯁꯟꯁꯤꯒꯤ, ꯑꯗꯣ ꯃꯌꯥꯝꯅ ꯆꯦꯛ ꯇꯧꯕꯤꯔꯣ ꯃꯈꯥꯗ꯫ ꯑꯗꯣ ꯃꯌꯥꯝ ꯁꯤꯅꯦ ꯉꯁꯤꯒꯤ ꯚꯤꯗꯤꯑꯣꯁꯦꯀꯣ꯫ ꯑꯗꯨꯒ ꯀꯣꯚꯔꯁꯦ ꯑꯇꯥꯡꯕ ꯂꯩꯗ꯭ꯔꯁꯨ ꯌꯥꯅꯤ, ꯑꯩꯅ ꯁꯖꯦꯁ ꯇꯧꯅꯤꯡꯕ ꯃꯌꯥꯝ ꯄꯩꯁꯥ ꯑꯔꯦꯝꯕꯗ ꯃꯥꯡꯍꯟꯕꯤꯒꯅꯨ, ꯑꯗꯨꯝ ꯁꯤꯅ ꯑꯗꯨꯝ ꯌꯥꯏꯀꯣ꯫ ꯑꯍꯣꯡꯕꯁꯤꯅ ꯑꯗꯨꯝ ꯑꯦꯃꯥꯖꯣꯟꯗ ꯁꯤꯁꯦ ꯑꯗꯨꯝ ꯂꯩꯕꯤꯔꯣ, ꯑꯣꯔꯤꯖꯤꯅꯦꯜ ꯅꯠꯇ꯭ꯔꯒꯁꯨ ꯑꯗꯨꯝ ꯁꯤ ꯌꯦꯡꯉꯣ ꯍꯥꯡꯗꯣꯛꯑꯦꯗꯅ꯫ ꯀ꯭ꯂꯣꯁ ꯇꯧꯔꯝꯗꯥꯏ ꯃꯝꯈꯤꯅꯤ, ꯎꯔꯕ ꯗꯤꯁꯄ꯭ꯂꯦꯁꯦ ꯃꯝꯈꯤꯁꯨ ꯃꯦꯒꯅꯦꯇꯤꯛ ꯑꯣꯏꯕꯅꯤꯅ ꯃꯝꯈ꯭ꯔꯦꯗꯅ꯫ ꯑꯗꯣ ꯀꯌꯥꯝ ꯉꯥꯜꯂꯦ ꯇꯧ ꯇꯧ꯫ ꯑꯗꯨꯝ ꯌꯥꯏ ꯍꯥꯏꯇꯥꯔꯦ, ꯑꯣꯔꯤꯖꯤꯅꯦꯜ ꯂꯩꯗ꯭ꯔꯁꯨ ꯄꯩꯁꯥ ꯃꯥꯡꯍꯟꯕꯤꯒꯅꯨ, ꯁꯤꯅ ꯑꯩ ꯎꯠꯆꯅꯤꯡꯉꯝꯃꯤꯗꯣ꯫ ꯑꯗꯨꯒ ꯁꯤꯗ ꯃꯥꯒꯤ ꯃꯥꯏꯛ ꯍꯥꯏꯍꯧꯗ꯭ꯔꯦ, ꯉꯁꯥꯏ ꯀꯥꯎꯍꯧꯔꯦ, ꯃꯥꯏꯛꯁꯨ ꯗꯨꯋꯦꯜꯅꯤꯀꯣ꯫ ꯃꯥꯏ ꯃꯥꯏꯛꯁꯦ ꯑꯗꯨꯅ ꯑꯗꯨꯝ ꯃꯌꯥꯝ ꯃꯇꯣꯟ ꯁ꯭ꯋꯥꯏꯗ ꯉꯥꯡꯒꯦꯔꯥ, ꯁ꯭ꯋꯥꯏꯗ ꯉꯥꯡꯒꯦꯔꯥ, ꯚꯤꯗꯤꯑꯣ ꯔꯦꯀꯣꯔꯗꯤꯡ ꯇꯧꯒꯦꯔꯥ ꯑꯗꯨꯝ ꯌꯥꯔꯦ꯫ ꯍꯥꯏꯗꯤ ꯁꯤꯗ ꯃꯥꯏꯛ ꯂꯩꯔꯦꯗꯣ, ꯁꯤꯁꯨ ꯃꯥꯏꯛ ꯂꯩꯔꯦ꯫ ꯍꯥꯏꯕꯗꯤ ꯑꯩꯈꯣꯏꯅ ꯕ꯭ꯂꯣꯒꯤꯡ ꯇꯧꯔꯛꯄ ꯃꯇꯝꯗ ꯁꯨꯃꯥꯏꯅ ꯇꯧꯔꯛꯑꯁꯨ ꯃꯃꯥꯡ ꯐ꯭ꯔꯟ, ꯕꯦꯛ ꯀꯦꯃꯦꯔꯥꯗꯒꯤ ꯅꯝꯃꯛꯑꯒꯁꯨꯀꯣ ꯃꯌꯥꯝ, ꯅꯨꯡꯁꯤꯠ ꯆꯪꯉꯛꯄ ꯀꯩꯀꯩ ꯎꯆꯦꯛ ꯃꯈꯣꯟ ꯑꯣꯏꯒꯦꯔꯥ, ꯅꯦꯆꯔꯒꯤ ꯃꯈꯣꯟ ꯑꯣꯏꯒꯦꯔꯥ ꯂꯣꯏ ꯇꯥꯔꯅꯤ ꯐꯖꯅ, ꯍꯥꯏꯗꯤ ꯚꯤꯗꯤꯑꯣ ꯔꯦꯀꯣꯔꯗꯤꯡꯒꯨꯝꯕ ꯇꯧꯕꯩ ꯅꯨꯡꯉꯥꯏꯔꯅꯤ ꯍꯥꯏꯇꯥꯔꯦꯀꯣ꯫ ꯑꯗꯣ ꯁꯤꯅꯦ ꯄꯣꯠꯁꯦ꯫ ꯑꯗꯣ ꯆꯞ ꯃꯥꯟꯅꯕꯅꯦ ꯑꯗꯨꯝ ꯑꯣꯔꯤꯖꯤꯅꯦꯜꯒ꯫ ꯀꯣꯚꯔꯁꯤꯁꯨ ꯑꯩ ꯄꯩꯁꯥ ꯃꯥꯡꯍꯟꯗꯅꯕ ꯍꯥꯏꯖꯔꯝꯕ ꯍꯥꯏꯁꯨ ꯃꯌꯥꯝꯗꯀꯣ꯫ ꯁꯤꯅꯦ꯫ ꯑꯗꯣ ꯒꯦꯝ ꯁꯥꯟꯅꯕꯒꯤ ꯚꯤꯗꯤꯑꯣꯗꯣ ꯑꯩ ꯊꯨꯅ ꯊꯥꯒꯠꯆꯔꯛꯑꯒꯦ꯫ ꯑꯗꯨꯝ ꯁꯤ ꯚꯤꯗꯤꯑꯣ ꯊꯥꯕ ꯃꯇꯝ ꯆꯥꯟꯅꯔꯅꯤ꯫ ꯑꯩ ꯂꯤꯡꯛꯇꯣ ꯌꯦꯡꯕꯤꯔꯣ ꯃꯌꯥꯝ, ꯗꯤꯁꯀ꯭ꯔꯤꯞꯁꯟꯗ ꯑꯩ ꯍꯥꯞꯆꯔꯛꯑꯒꯦ, ꯄꯤꯟ ꯇꯧꯖꯔꯛꯑꯒꯦ, ꯀꯃꯦꯟꯇꯁꯨ ꯃꯌꯥꯝꯅ ꯆꯦꯛ ꯇꯧꯕꯤꯔꯣ꯫ 4K 60 FPS ꯑꯗꯨꯝ ꯂꯩꯔꯦꯀꯣ꯫ Okay, another 4K 60 FPS. ꯈꯣꯡ ꯌꯨ ꯂꯩꯔꯝꯗꯅꯕ ꯚꯤꯗꯤꯑꯣ ꯅꯝꯕꯩ, ꯚꯤꯗꯤꯑꯣ ꯅꯝꯕꯕꯨ꯫ ꯃꯌꯥꯝꯁꯤꯅ 4Kꯅ ꯑꯩ ꯅꯝꯖꯩꯁꯦ, ꯑꯗꯨꯒ ꯃꯥꯏ FPSꯅ 60ꯀꯣ꯫ ꯐꯨꯜ ꯖꯨꯝꯁꯦ 3x ꯐꯥꯎ ꯌꯥꯔꯦ꯫ ꯑꯗꯣ ꯑꯩꯅ ꯊꯨꯅ ꯁꯨꯃꯥꯏꯅ ꯌꯥꯡꯅ ꯖꯔ ꯂꯩꯔꯒꯁꯨꯀꯣ, ꯅꯠꯇ꯭ꯔꯒꯅ ꯇꯞꯅ ꯂꯩꯔꯒꯁꯨ ꯑꯗꯨꯝ ꯀꯩꯝ ꯇꯧꯗꯦ꯫ ꯌꯦꯡꯕꯤꯌꯨ, ꯍꯥꯏꯗꯤ ꯐꯖꯅ ꯁ꯭ꯇꯦꯕꯤꯂꯥꯏꯁ ꯑꯣꯏ ꯍꯥꯏꯇꯥꯔꯦ ꯄꯣꯠꯁꯦꯀꯣ꯫ ꯌꯦꯟꯁꯤꯁꯨ ꯐꯖꯅ ꯈꯣꯡꯉꯦ ꯃꯌꯥꯝ, ꯆꯥꯊꯣꯛꯄꯗꯤ ꯌꯥꯔꯛꯑꯅꯤ꯫ ꯑꯗꯣ ꯁꯤꯅꯦ, ꯊꯤ ꯁ꯭ꯃꯨꯠ ꯑꯣꯏ ꯍꯥꯏꯇꯥꯔꯦ ꯑꯩꯅ ꯍꯥꯏꯅꯤꯡꯕ ꯑꯥꯔꯊꯗꯤꯀꯣ꯫ ꯌꯦꯡꯕꯤꯌꯨ, ꯁ꯭ꯃꯨꯠ ꯑꯣꯏꯔꯦ꯫ ꯁꯤꯅ 4Kꯁꯦ ꯃꯌꯦꯛ ꯑꯗꯨꯝ ꯁꯦꯡꯅ ꯂꯪꯈꯠꯂꯦ, ꯌꯥꯝ ꯐꯖꯩꯌꯦ꯫ ꯁꯟꯁꯥꯏꯟ, ꯍꯣꯏ, ꯅꯨꯡꯁꯥ ꯃꯉꯥꯜꯅꯁꯨ ꯂꯪꯈꯠꯄꯩꯅꯤꯗ, ꯌꯥꯝ ꯐꯖꯔꯦ꯫ ꯑꯗꯨꯝ ꯑꯩꯅ ꯈꯟꯕ ꯀ꯭ꯋꯥꯂꯤꯇꯤꯁꯤ ꯌꯥꯏ ꯈꯜꯂꯤꯀꯣ꯫ ꯕꯦꯛ ꯀꯦꯃꯦꯔꯥꯁꯤꯅ ꯃꯌꯥꯝ HDꯗ 60 FPSꯅꯦ ꯅꯝꯃꯤꯁꯦ, ꯍꯥꯏꯗꯤ 1080pꯒꯤ 60 FPS ꯀꯣ꯫ ꯁꯨꯃꯥꯏꯅ ꯂꯩꯅꯤ꯫ ꯑꯩ ꯋꯥꯈꯜꯗ ꯑꯗꯨꯝ ꯌꯦꯡꯉꯗꯤ ꯑꯗꯨꯝ ꯆꯥꯡ ꯑꯃꯗꯤ ꯌꯥꯏ ꯈꯜꯂꯦ ꯃꯌꯥꯝ꯫ ꯃꯌꯥꯝꯒꯤ ꯋꯥꯈꯜꯗ ꯀꯩ ꯈꯟꯕꯤ ꯑꯗꯨꯝ ꯍꯥꯏꯕꯤꯔꯛꯑꯣꯀꯣ꯫ ꯑꯩ ꯋꯥꯈꯜꯗꯗꯤ ꯌꯥꯏꯅ ꯈꯟꯖꯩ꯫ ꯑꯗꯨꯝ ꯀꯥꯏꯁꯤꯗꯤ ꯐꯖꯔꯦ ꯍꯥꯏ, ꯑꯇꯤꯌꯥꯁꯤꯗꯤ꯫ ꯑꯗꯣ ꯁꯤꯅꯦ 4K 60, ꯃꯥꯒꯤ 4K 60 FPS ꯚ꯭ꯌꯨꯁꯦ꯫ ꯁꯨꯃꯥꯏꯅ ꯑꯥꯎꯠꯗꯣꯔꯗ꯫ ꯑꯗꯣ ꯃꯌꯥꯝ, ꯉꯁꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯗꯣ I hope ꯃꯌꯥꯝꯅ ꯏꯟꯖꯣꯏ ꯇꯧꯕꯤꯔꯝꯒꯅꯤ ꯚꯤꯗꯤꯑꯣꯁꯦ꯫ ꯑꯗꯣ ꯚꯤꯗꯤꯑꯣꯁꯦ ꯃꯌꯥꯝꯅ ꯁꯤꯌꯔ ꯈꯔ ꯇꯧꯕꯤꯌꯣ, ꯁꯞꯄꯣꯔꯠ ꯌꯥꯝ ꯋꯥꯠꯂꯦ꯫ ꯁꯞꯄꯣꯔꯠ ꯈꯔ ꯇꯧꯔꯗꯤ ꯁꯤꯗꯩ ꯍꯦꯟꯅ ꯑꯩ ꯃꯌꯥꯝꯒꯤꯗꯃꯛꯇ ꯇꯧꯕ ꯉꯝꯕ ꯑꯣꯏꯖꯗꯣꯏꯅꯦ꯫ ꯑꯗꯨꯅ ꯃꯌꯥꯝ ꯁꯤꯌꯔ ꯈꯔ ꯇꯧꯔꯝꯃꯣ, ꯂꯥꯏꯛ ꯇꯧꯕꯤꯔꯝꯃꯣ꯫ ꯑꯗꯨꯗꯤ ꯂꯣꯏꯁꯤꯜꯂꯒꯦ꯫ ꯃꯊꯪ ꯚꯤꯗꯤꯑꯣꯗ ꯀꯩ ꯑꯟꯕꯣꯛꯁꯤꯡ ꯇꯧꯔꯛꯀꯗꯕ ꯃꯌꯥꯝꯅ ꯁꯖꯦꯁ ꯈꯔ ꯇꯧꯕꯤꯔꯣ꯫ ꯑꯇꯥꯡꯕ ꯍꯥꯏꯔꯛꯀꯅꯤ, ꯑꯍꯣꯡꯕ ꯍꯥꯏꯔꯛꯄ ꯉꯝꯃꯣꯏ꯫ ꯑꯗꯨꯗꯤ ꯁ꯭ꯇꯦ ꯇ꯭ꯌꯨꯟ, ꯕꯥꯏ ꯕꯥꯏ꯫